ꯍꯧꯖꯤꯛ ꯁꯝꯅ ꯍꯥꯏꯔꯕꯗ ꯃꯩꯇꯩ ꯅꯨꯄꯤꯗꯁꯨ ꯃꯔꯨꯑꯣꯏꯅ 1952ꯗ ꯊꯣꯛꯆꯣꯝ ꯏꯕꯦꯆꯥ ꯗꯦꯕꯤ ꯍꯥꯏꯗꯅ ꯃꯍꯥꯛ ꯍꯧꯖꯤꯛ ꯍꯤꯡꯂꯥꯗ ꯊꯥꯖꯈ꯭ꯔꯦ꯫ ꯃꯍꯥꯛꯅ ꯗꯤꯒ꯭ꯔꯤ ꯄꯥꯁ ꯇꯧꯏ꯫ ꯃꯗꯨꯒꯤ ꯃꯇꯨꯡꯗ 55ꯇ ꯁꯥꯏꯔꯦꯝ ꯁꯨꯅꯤꯇꯤ ꯗꯦꯕꯤꯅ ꯗꯤꯒ꯭ꯔꯤ, ꯕꯪꯒ꯭ꯂꯥꯗꯦꯁꯇ ꯃꯩꯇꯩ ꯅꯨꯄꯤ ꯃꯦꯇ꯭ꯔꯤꯛ ꯊꯥꯒꯗꯕ ꯃꯤꯇꯩ ꯅꯨꯄꯤ, ꯁꯥꯔꯥ ꯕꯪꯒ꯭ꯂꯥꯗꯦꯁꯀꯤ ꯋꯥꯔꯤꯅꯤ ꯑꯩꯅ ꯍꯥꯏꯔꯤꯕꯁꯤ, 14-15 ꯖꯣꯟ ꯁꯨꯗꯦ ꯈꯨꯗꯛꯇ ꯊꯤꯕꯗ꯫ ꯃꯁꯤ ꯌꯥꯝꯅ ꯑꯩꯈꯣꯏꯒꯤ ꯅꯨꯡꯉꯥꯏꯇꯕ ꯐꯤꯕꯝꯅꯤ꯫ ꯏꯀꯥꯏꯅꯤꯡꯉꯥꯏ ꯍꯥꯏꯒꯗ꯭ꯔꯥ, ꯌꯥꯝꯅ ꯅꯨꯡꯉꯥꯏꯇꯕ ꯋꯥꯐꯝ ꯑꯃꯅꯤ꯫ ꯑꯗꯨꯕꯨ ꯕꯪꯒ꯭ꯂꯥꯗꯦꯁ ꯅꯤꯡꯇꯝꯕ ꯃꯇꯨꯡꯗꯗꯤ ꯃꯔꯨꯑꯣꯏꯅ ꯅꯨꯄꯤ ꯈꯪꯗꯦ, ꯅꯤꯄꯥ ꯈꯪꯗꯦ, ꯌꯨꯝꯀꯣꯛꯀꯤ ꯂꯥꯏꯔꯤꯛ ꯇꯝꯕꯁꯤ ꯂꯥꯏꯔꯤꯛ ꯅꯠꯇꯅ ꯌꯥꯗꯦ ꯍꯥꯏꯕꯁꯤ ꯄꯨꯝꯅꯃꯛꯅꯁꯨ ꯈꯪꯅꯔꯦ꯫ ꯍꯥꯏꯕꯗꯤ ꯁꯤꯛꯈꯥ ꯐꯪꯉꯕ ꯖꯥꯇꯤ ꯑꯗꯨ ꯅꯣꯡꯃ ꯅꯣꯡꯃꯒꯤ ꯆꯥꯎꯈꯠꯂꯛꯀꯅꯤ, ꯅꯣꯡꯃ ꯅꯣꯡꯃꯒꯤ ꯃꯤꯡꯆꯠ ꯅꯥꯏꯒꯅꯤ ꯍꯥꯏꯕꯁꯤ ꯃꯌꯦꯛꯅ ꯂꯩꯔꯕꯅꯤ꯫